ꯑꯍꯥꯟꯕꯃꯛꯇꯗ ꯌꯨꯇꯨꯕ ꯆꯦꯅꯦꯜꯗ ꯂꯩꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯃꯪꯒꯣꯜ ꯅꯇꯅ welcome ꯇꯧꯖꯔꯤ꯫ ꯏꯆꯤꯟ ꯏꯅꯥꯎ ꯃꯌꯥꯝ ꯄꯨꯝꯅꯃꯛꯄꯨ ꯈꯨꯔꯨꯝꯖꯔꯤ꯫ ꯏꯆꯤꯟ ꯏꯅꯥꯎ ꯃꯌꯥꯝ, ꯑꯗꯣ ꯉꯁꯤꯁꯨ ꯃꯪꯒꯣꯜ ꯅꯇꯅ ꯕ꯭ꯂꯣꯛ ꯃꯄꯨꯗꯨ ꯂꯥꯛꯆꯔꯤ꯫ ꯏꯆꯤꯟ ꯏꯅꯥꯎ ꯃꯌꯥꯝ, ꯑꯩꯅ ꯄꯨꯖꯔꯛꯀꯗꯕ ꯕ꯭ꯂꯣꯛ ꯑꯁꯤ ꯌꯥꯝꯅ ꯅꯨꯡꯁꯤꯔꯕ, ꯌꯥꯝꯅ ꯊꯃꯣꯏ ꯄꯨꯛꯅꯤꯡ ꯍꯨꯅꯤꯡꯉꯥꯏ ꯃꯁꯛ ꯑꯣꯏꯔꯕ ꯑꯗꯨꯒꯨꯝꯂꯕ ꯄꯥꯎꯖꯦꯜꯅꯤ꯫ ꯏꯆꯤꯟ ꯏꯅꯥꯎ ꯃꯌꯥꯝ, ꯃꯔꯝꯗꯤ ꯍꯌꯦꯡ ꯑꯁꯤ ꯃꯦꯔꯥꯒꯤ ꯍꯨꯝꯅꯤ ꯄꯥꯟꯕ ꯀꯣ, ꯑꯩꯈꯣꯏꯒꯤ ꯅꯤꯉꯣꯜ ꯆꯥꯛꯀꯧꯕ ꯅꯨꯃꯤꯠꯅꯤ꯫ ꯅꯤꯉꯣꯜ ꯆꯥꯛꯀꯧꯕꯅ ꯂꯥꯛꯄ ꯃꯇꯝꯗ ꯅꯤꯉꯣꯜ ꯑꯣꯏꯕꯤꯒꯤ ꯏꯆꯦ ꯏꯆꯟꯁꯤꯡꯒꯤ ꯊꯃꯣꯏ ꯌꯥꯝꯅ ꯍꯔꯥꯎꯅꯤꯡꯉꯥꯏ ꯃꯁꯛ ꯑꯣꯏꯔꯕ, ꯌꯥꯝꯅ ꯊꯃꯣꯏ ꯍꯔꯥꯎꯕ, ꯅꯨꯡꯁꯤꯕ, ꯅꯨꯡꯉꯥꯏꯕ ꯅꯨꯃꯤꯠꯅꯤ꯫ ꯃꯔꯝꯗꯤ ꯃꯕꯨꯡ ꯃꯧꯄ꯭ꯋꯥ, ꯃꯃꯥ ꯃꯄꯥ ꯑꯣꯏꯕꯁꯤꯡꯅ ꯃꯆꯥꯒꯤ, ꯃꯆꯦꯒꯤ, ꯃꯆꯟꯒꯤ ꯅꯤꯉꯣꯜ ꯆꯥꯛꯀꯧꯕ ꯅꯨꯃꯤꯠꯅꯤ꯫ ꯏꯆꯤꯟ ꯏꯅꯥꯎ ꯃꯌꯥꯝ, ꯍꯥꯏꯔꯤꯕ ꯂꯥꯛꯏꯕ ꯅꯤꯉꯣꯜ ꯆꯥꯛꯀꯧꯕ, ꯍꯥꯏꯔꯤꯕ ꯅꯤꯉꯣꯜ ꯆꯥꯛꯀꯧꯕꯁꯤ ꯀꯔꯝ ꯍꯥꯏꯅ ꯅꯤꯉꯣꯜ ꯆꯥꯛꯀꯧꯕ ꯍꯧꯗꯣꯛꯈꯤꯕꯅꯣ, ꯅꯤꯉꯣꯜ ꯆꯥꯛꯀꯧꯕ ꯑꯁꯤ ꯀꯔꯝꯕ ꯍꯥꯛꯇꯛꯇꯒꯤ ꯂꯥꯛꯈꯤꯕꯅꯣ ꯍꯥꯏꯕꯒꯤ ꯃꯇꯥꯡ, ꯅꯤꯉꯣꯜ ꯆꯥꯛꯀꯧꯕ ꯅꯨꯃꯤꯠꯇ, ꯍꯥꯏꯗꯤ ꯃꯕꯨꯡ ꯃꯧꯄ꯭ꯋꯥ ꯑꯣꯏꯕꯒꯤ ꯃꯐꯝꯗ ꯃꯆꯦ ꯃꯆꯟ ꯑꯣꯏꯕꯁꯤꯡ ꯑꯗꯨꯅ ꯀꯔꯤ ꯕꯣꯔ ꯄꯤꯒꯅꯤ, ꯀꯔꯤ ꯇꯧꯐꯝ ꯊꯣꯛꯏ ꯍꯥꯏꯕꯗꯣ ꯑꯩ ꯃꯌꯥꯝꯗ ꯋꯥꯍꯩ ꯈꯔꯇꯪ ꯁꯤꯌꯥꯔ ꯇꯧꯖꯒꯦ꯫ ꯑꯩꯅꯁꯨ ꯌꯥꯝꯅ ꯈꯪ ꯍꯩꯅꯁꯨ ꯍꯥꯏꯖꯕ ꯅꯠꯇꯦ, ꯏꯆꯤꯟ ꯏꯅꯥꯎ ꯃꯌꯥꯝ, ꯂꯥꯏꯔꯤꯛꯇ ꯑꯩꯅ ꯊꯤꯖꯔꯨꯕꯗ ꯐꯪꯖꯔꯨꯕꯗꯣ꯫ ꯑꯗꯨꯅ ꯍꯌꯦꯡ ꯇꯨꯡꯆꯠꯇ ꯍꯧꯒꯠꯂꯛꯏꯕ ꯏꯆꯤꯟ ꯏꯅꯥꯎꯁꯤꯡꯒꯤ ꯈꯪꯍꯧꯅꯕ, ꯇꯥꯍꯧꯅꯕ ꯍꯥꯏꯗꯅ ꯑꯩꯅ ꯚꯤꯗꯤꯑꯣ ꯑꯁꯤ ꯂꯧꯖꯕꯅꯤ꯫ ꯑꯗꯣ ꯏꯆꯤꯟ ꯏꯅꯥꯎ ꯃꯌꯥꯝ, ꯑꯩꯈꯣꯏꯅ ꯅꯤꯉꯣꯜ ꯆꯥꯛꯀꯧꯕ ꯍꯥꯏꯕꯁꯦ ꯂꯥꯏ ꯍꯥꯛꯇꯛꯇꯀꯣ, ꯀꯁ꯭ꯌꯄ ꯃꯨꯅꯤꯅ ꯑꯗꯤꯇꯤꯒ ꯂꯨꯍꯣꯡꯉꯒ ꯃꯍꯥꯛꯁꯦ ꯁꯨꯖꯗꯦꯕ ꯄꯣꯛꯏ꯫ ꯀꯁ꯭ꯌꯄ ꯃꯨꯅꯤꯅꯀꯣ꯫ ꯁꯨꯖꯗꯦꯕꯅ ꯑꯃꯨꯛ ꯕꯤꯁꯀꯔꯃꯒꯤ ꯃꯆꯥꯅꯨꯄꯤ ꯀꯣ, ꯂꯨꯍꯣꯡꯉꯒ, ꯂꯧꯔꯒ ꯂꯨꯍꯣꯡꯉꯒ ꯖꯣꯝ ꯑꯃꯁꯨꯡ ꯖꯃꯨꯅꯥ ꯄꯣꯛꯏ꯫ ꯖꯣꯝꯗꯤ ꯈꯪꯉꯤꯅꯦ ꯏꯆꯤꯟ ꯏꯅꯥꯎ ꯃꯌꯥꯝ, ꯃꯌꯥꯝ ꯁꯤꯔꯤꯌꯦꯜ ꯂꯩꯕ ꯖꯣꯝ ꯂꯩꯄꯥꯛꯀ ꯖꯣꯝ ꯃꯍꯥꯔꯥꯖꯀ ꯍꯥꯏꯕꯗꯣ, ꯑꯁꯤꯕ ꯕꯤꯆꯥꯔ ꯇꯧꯕ꯫ ꯖꯣꯝꯒ ꯖꯃꯨꯅꯥꯒ ꯀꯧꯕꯤ ꯑꯅꯤꯁꯦ ꯄꯣꯛꯏ꯫ ꯖꯣꯝ ꯍꯥꯏꯕ ꯖꯣꯝꯁꯤꯅ ꯈꯥ ꯃꯥꯏꯀꯩꯗ ꯑꯁꯤꯕ ꯙꯔꯃ ꯕꯤꯆꯥꯔ ꯇꯧꯕꯒꯤꯗꯃꯛꯇ ꯃꯥ ꯈꯥ ꯃꯥꯏꯀꯩꯗ ꯄꯥꯟꯈ꯭ꯔꯦ꯫ ꯑꯗꯩ ꯖꯃꯨꯅꯥ ꯑꯁꯤꯅ ꯑꯋꯥꯡ ꯃꯥꯏꯀꯩꯗꯀꯣ, ꯑꯩꯈꯣꯏ ꯑꯋꯥꯡ ꯚꯥꯔꯠꯇ ꯀꯂꯦꯟꯗ꯭ꯔꯤ ꯖꯃꯨꯅꯥ ꯇꯨꯔꯦꯟ ꯑꯣꯏꯅ ꯆꯦꯟꯗꯨꯅ ꯚꯒꯋꯥꯟ ꯁ꯭ꯔꯤ ꯀ꯭ꯔꯤꯁꯅꯒꯤ ꯈꯨꯌꯥ ꯊꯧꯒꯜ ꯇꯧꯗꯨꯅ ꯏꯕꯨꯡꯉꯣꯒꯤ ꯕꯩꯂ ꯂꯤꯂꯥ ꯁꯔꯨꯛ ꯌꯥꯈꯤ꯫ ꯚꯕꯤꯁꯠ ꯄꯨꯔꯥꯟꯗ ꯀꯔꯤ ꯍꯥꯏꯔꯤ? ꯖꯣ ꯃꯍꯥꯔꯥꯖꯅ ꯃꯆꯟꯅꯨꯄꯤ ꯑꯃ ꯖꯃꯨꯅꯥꯕꯨ ꯊꯣꯏꯗꯣꯛ ꯍꯦꯟꯗꯣꯛꯅ ꯂꯨꯅ ꯆꯥꯟꯅ ꯇꯧꯖꯕ꯫ ꯂꯥꯏ ꯍꯥꯛꯇꯛꯁꯤꯗ, ꯂꯥꯏ ꯍꯥꯛꯇꯛꯀꯤ ꯋꯥꯔꯤꯅꯤ, ꯏꯆꯤꯟ ꯏꯅꯥꯎ ꯃꯌꯥꯝ꯫ ꯃꯆꯟꯅꯨꯄꯤ ꯖꯃꯨꯅꯥ ꯑꯁꯤ ꯃꯆꯟꯅꯨꯄꯤꯕꯨ ꯆꯍꯤꯒꯤ ꯃꯦꯔꯥ ꯊꯥꯒꯤ ꯅꯤꯅꯤ ꯄꯥꯟꯕ ꯅꯨꯃꯤꯠꯇ, ꯀꯣ, ꯅꯤꯅꯤ ꯄꯥꯟꯕ ꯅꯨꯃꯤꯠꯇ ꯃꯆꯟꯅꯨꯄꯤ ꯑꯃ ꯖꯃꯨꯅꯥꯕꯨ ꯆꯥꯛꯀꯧꯔꯤ꯫ ꯍꯨꯝꯅꯤꯗꯁꯨ ꯆꯥꯛꯀꯧꯕ ꯌꯥꯎꯔꯤ, ꯅꯤꯅꯤꯗ ꯀꯧꯕꯁꯨ꯫ ꯆꯥꯛꯀꯧꯔꯒ ꯃꯆꯟꯅꯨꯄꯤꯒꯤ ꯄꯦꯟꯅꯕꯒꯤꯗꯃꯛꯇ ꯁꯅꯥ ꯂꯨꯄꯥ, ꯃꯅꯤ ꯃꯨꯛꯇꯥ, ꯍꯤꯔꯥ ꯂꯣꯏꯅꯗꯨꯅ ꯈꯨꯗꯣꯜ ꯇꯝꯖꯩ꯫ ꯃꯆꯟꯅꯨꯄꯤ ꯖꯃꯨꯅꯥꯅ ꯃꯕꯨꯡꯗ ꯄꯤꯖꯕ ꯑꯍꯥꯎ ꯑꯊꯨꯝ ꯃꯌꯥꯝ ꯑꯃ ꯄꯤꯖꯩ꯫ ꯄꯤꯖꯔ ꯃꯇꯨꯡꯗ ꯖꯃꯨꯅꯥꯅ, ꯖꯃꯨꯅꯥ ꯏꯃꯥꯅ ꯃꯕꯨꯡ ꯖꯣꯃꯔꯥꯖꯒꯤ ꯂꯥꯏꯕꯛꯇꯀꯣ, ꯑꯩꯈꯣꯏꯒꯤ ꯀꯨꯝ ꯀꯨꯝ ꯆꯟꯗꯣꯟ ꯍꯥꯏꯔꯤꯕ ꯆꯟꯗꯟ ꯑꯁꯤꯅ ꯇꯛꯑꯦ ꯍꯥꯏꯔꯒ, ꯈꯨꯅꯤꯡꯊꯧꯁꯤꯅ ꯅꯝꯃꯒ ꯃꯕꯨꯡ ꯖꯣꯃꯔꯥꯖꯀꯤ ꯃꯔꯥꯏꯕꯛꯇ ꯊꯤꯟꯕꯤ, ꯄꯨꯟꯁꯤꯔꯣꯟ ꯄꯤ꯫ ꯏꯆꯤꯟ ꯏꯅꯥꯎ ꯃꯌꯥꯝ, ꯃꯁꯤ ꯖꯣꯃꯔꯥꯖꯗ ꯃꯆꯟꯅꯨꯄꯤ ꯑꯃ ꯖꯃꯨꯅꯥꯅ ꯃꯪꯒꯜ ꯄꯤꯕ, ꯑꯥꯁꯤꯁ ꯃꯪꯒꯣꯜ ꯄꯨꯟꯁꯤꯔꯣꯟ ꯄꯤꯕꯁꯦ, ꯑꯩꯈꯣꯏꯒꯤ ꯃꯩꯍꯧꯔꯣꯟꯗ ꯇꯥꯏꯕꯪ ꯃꯤꯑꯣꯏꯕꯅꯁꯨ ꯍꯌꯦꯡ ꯇꯨꯡꯆꯠꯇ ꯐꯥꯎ ꯂꯩꯍꯧꯅꯕ ꯍꯥꯏꯗꯅ ꯏꯁꯣꯔꯅ ꯃꯁꯤꯒꯤ ꯂꯝꯕꯤꯁꯦ ꯊꯔꯝꯃꯤ꯫ ꯑꯗꯨꯅ ꯑꯩꯈꯣꯏꯅ ꯅꯤꯉꯣꯜ ꯆꯥꯛꯀꯧꯕ ꯃꯇꯝꯗ ꯀꯣ, ꯃꯕꯨꯡ ꯃꯧꯄ꯭ꯋꯥꯁꯤꯡꯅ ꯃꯆꯟꯒꯤ ꯃꯐꯝꯗ ꯑꯉꯝꯕ ꯈꯨꯗꯣꯜ ꯀꯠꯂꯤ ꯀꯣ꯫ ꯀꯅꯥꯒꯨꯝꯕꯅ ꯁꯅꯥ ꯂꯨꯄꯥ, ꯐꯤꯔꯣꯜꯅꯆꯤꯡꯕ, ꯄꯩꯁꯥ ꯅꯨꯡꯁꯥ, ꯄꯣꯠ ꯆꯩ, ꯑꯎꯟꯄꯣꯠ ꯀꯨꯝꯍꯥꯏꯅ ꯄꯤꯕꯁꯨ ꯃꯌꯥꯝ ꯌꯥꯎꯔꯦ꯫ ꯃꯇꯝꯁꯤꯗ ꯃꯕꯨꯡ ꯃꯧꯄ꯭ꯋꯥꯁꯤꯡꯒꯤ ꯃꯔꯥꯏꯕꯛꯁꯦ, ꯑꯁꯤꯒꯤ ꯂꯥꯏꯕꯛ ꯀꯔꯛꯁꯦ, ꯃꯁꯤꯗ ꯍꯥꯏꯔꯤꯕ ꯉꯁꯥꯏꯒꯤ ꯀꯨꯝꯀꯨꯝ ꯆꯟꯗꯟꯁꯦ, ꯃꯁꯤ ꯇꯛꯑꯦ ꯍꯥꯏꯔꯒ ꯈꯨꯅꯤꯡꯗꯧꯅ ꯂꯧꯔꯒ ꯃꯔꯥꯏꯕꯛꯇ ꯊꯤꯟꯒꯗꯕꯅꯦ꯫ ꯊꯤꯟꯕ ꯃꯇꯝꯗ ꯃꯆꯟ ꯃꯆꯦ ꯑꯣꯏꯕꯁꯤꯡ ꯑꯗꯨꯅ ꯆꯟꯗꯣꯟꯁꯦ ꯄꯥꯏꯔꯒ ꯃꯕꯨꯡꯒꯤ ꯃꯔꯥꯏꯕꯛ ꯊꯤꯟꯕ ꯃꯇꯝꯗ ꯕꯣꯔ ꯄꯤꯒꯗꯧꯕ꯫ ꯀꯔꯤ ꯍꯥꯏꯔꯤ? ꯃꯕꯨꯡ ꯂꯥꯏꯕꯛꯇ, ꯏꯕꯨꯡꯒꯤ ꯂꯥꯏꯕꯛꯇ ꯅꯝꯖꯔꯤꯕ ꯆꯟꯗꯣꯟ, ꯖꯣꯝꯔꯥꯖꯒꯤ ꯊꯣꯡꯗꯒꯤ ꯇꯠꯅꯕ ꯑꯣꯏꯔꯁꯅꯨ꯫ ꯃꯌꯥꯝ ꯚꯥꯞ ꯇꯥꯏꯀꯣ? ꯖꯣꯝꯔꯥꯖꯒꯤ ꯊꯣꯡꯗ ꯇꯠꯅꯕ ꯑꯣꯏꯁꯅꯨꯅ꯫ ꯇꯠꯅꯕ ꯍꯥꯏꯗꯤ ꯖꯣꯝꯗ ꯆꯪꯗꯅꯕ꯫ ꯖꯃꯨꯅꯥꯅ ꯖꯣꯝꯗ ꯆꯟꯗꯣꯟ ꯅꯝꯕꯒꯨꯝ ꯑꯩꯅ ꯅꯝꯖꯔꯤ꯫ ꯏꯕꯨꯡꯒꯤ ꯂꯥꯏꯕꯛꯇ ꯖꯣꯝꯅ ꯑꯣꯃꯣꯔ ꯑꯣꯏꯕꯒꯨꯝ ꯏꯕꯨꯡꯁꯨ ꯑꯣꯃꯣꯔ ꯑꯣꯏꯖꯔꯣ, ꯑꯣꯏꯔꯁꯅꯨ ꯍꯥꯏꯅ ꯉꯁꯥꯏꯒꯤ ꯃꯆꯟ ꯃꯆꯦ ꯑꯣꯏꯕꯁꯤꯡ ꯑꯗꯨꯅ ꯖꯃꯨꯅꯥ ꯃꯥꯇꯥ ꯏꯃꯥꯅ ꯃꯕꯨꯡ ꯖꯣꯝꯒꯤ ꯃꯐꯝꯗ ꯃꯪꯒꯜ ꯄꯤꯕ ꯑꯗꯨꯝ-ꯍꯥꯏꯅ ꯉꯁꯥꯏꯒꯤ ꯃꯆꯟ ꯃꯆꯦ ꯑꯣꯏꯕꯁꯤꯡꯁꯤꯅꯕꯨ ꯃꯕꯨꯡ ꯃꯧꯄ꯭ꯋꯥꯒꯤ ꯃꯔꯥꯏꯕꯛ ꯆꯟꯗꯣꯟ ꯅꯝꯒꯗꯕꯅꯤ ꯍꯥꯏꯔꯦꯕꯀꯣ꯫ ꯖꯣꯝꯔꯥꯖꯅ ꯑꯣꯃꯣꯔ ꯑꯣꯏꯕꯒꯨꯝ ꯏꯕꯨꯡꯁꯨ ꯑꯣꯃꯣꯔ ꯑꯣꯏꯔꯁꯅꯨ ꯍꯥꯏꯅ ꯕꯣꯔ ꯄꯤꯒꯗꯕꯅꯤ ꯍꯥꯏꯔꯤ꯫ ꯀꯨꯝꯑꯣꯟꯅ ꯂꯥꯛꯄꯗ ꯃꯦꯔꯥ ꯊꯥꯒꯤ ꯅꯤꯅꯤ ꯄꯥꯟꯕꯗ ꯃꯕꯨꯡꯅ ꯃꯆꯟꯕꯨ, ꯄꯂꯦꯝ ꯄꯟꯊꯧꯅ ꯃꯃꯣꯝꯕꯨ, ꯃꯧꯄ꯭ꯋꯥꯅ ꯃꯆꯦꯕꯨ ꯅꯤꯡꯁꯤꯡꯖꯗꯨꯅ ꯆꯥꯛꯀꯧ ꯐꯤꯗꯝꯖꯔꯤ꯫ ꯊꯣꯏꯗꯣꯛ ꯍꯦꯟꯗꯣꯛꯅ ꯄꯨꯛꯅꯤꯡ ꯅꯨꯡꯉꯣꯟ ꯊꯧꯔꯝ ꯑꯃꯅꯤ꯫ ꯌꯥꯝꯅ ꯊꯃꯣꯏ ꯅꯨꯡꯁꯤꯕ ꯅꯤꯉꯣꯜ ꯆꯥꯛꯀꯧꯕ ꯍꯥꯏꯁꯦ, ꯏꯆꯤꯟ ꯏꯅꯥꯎ ꯃꯌꯥꯝ ꯀꯣ꯫ ꯃꯆꯟ ꯑꯣꯏꯕꯤꯁꯨ ꯃꯕꯨꯡꯅ ꯆꯥꯛꯀꯧꯔꯤ, ꯃꯧꯄ꯭ꯋꯥꯅ ꯆꯥꯛꯀꯧꯔꯤ ꯍꯥꯏꯅ ꯄꯥꯎ ꯍꯦꯛ ꯇꯥꯕꯗ ꯀꯩꯔꯣꯏ ꯂꯩꯀꯥꯏꯗ ꯇꯝꯃꯤ, "ꯏꯕꯨꯡꯅ ꯏꯄ꯭ꯋꯥꯅ ꯆꯥꯛ ꯀꯧꯔꯤ, ꯑꯩ ꯍꯌꯦꯡ ꯆꯥꯛꯀꯧꯕ ꯆꯠꯀꯅꯤ" ꯍꯥꯏꯗꯅ ꯀꯣ꯫ ꯃꯗꯨꯗ ꯃꯕꯨꯡꯁꯤꯡꯗꯨꯅ ꯈꯨꯗꯣꯜꯄꯣꯠ ꯀꯣ ꯑꯣꯏꯅ ꯃꯆꯟ ꯃꯆꯦꯗ ꯀꯠꯂꯤ꯫ ꯃꯇꯝꯗꯨꯒ ꯃꯆꯟ ꯃꯆꯦ ꯑꯣꯏꯕꯁꯤꯡꯗꯣ ꯑꯩꯅ ꯍꯧꯖꯤꯛ ꯍꯥꯏꯖꯈꯤꯕ ꯑꯍꯥꯟꯕꯒꯤꯗꯣ, ꯑꯗꯨꯃꯥꯏꯅ ꯃꯆꯟ ꯃꯕꯨꯡꯁꯤꯡꯗ ꯍꯥꯏꯗꯤ ꯑꯁꯤꯁ ꯃꯪꯒꯣꯜ ꯄꯤꯒꯗꯕꯅꯤ ꯍꯥꯏꯔꯦ, ꯄꯨꯟꯁꯤ ꯅꯨꯡꯁꯥꯡꯅꯕꯒꯤꯗꯃꯛꯇ꯫ ꯑꯗꯨꯅ ꯃꯁꯤ ꯍꯟꯗꯛꯁꯤ ꯅꯤꯉꯣꯜ ꯆꯥꯛꯀꯧꯕꯒꯤ ꯃꯑꯣꯡꯁꯦ ꯀꯗꯥꯏ ꯍꯥꯛꯇꯛꯇꯤ ꯍꯧꯔꯛꯏ ꯁꯨꯝ ꯍꯥꯏꯕꯗ, ꯁ꯭ꯔꯤꯖꯨꯠ ꯆꯟꯗ꯭ꯔꯀꯤꯔꯇꯤ ꯃꯍꯥꯔꯥꯖꯅ ꯁꯅꯥ ꯍꯥꯛꯇꯛꯇ ꯈ꯭ꯔꯤꯁꯇ 1850, 1886ꯀꯤ ꯃꯅꯨꯡꯗ ꯆꯍꯤꯒꯤ ꯑꯣꯏꯅ ꯉꯁꯥꯏꯒꯤ ꯁ꯭ꯔꯤꯖꯨꯠ ꯆꯟꯗ꯭ꯔꯀꯤꯔꯇꯤ ꯃꯍꯥꯔꯥꯖꯀꯤꯅꯦ, ꯃꯆꯦ ꯆꯤꯉꯥꯈꯝ ꯑꯣꯡꯕꯤ ꯇꯝꯐꯥ ꯁꯅꯥꯕꯨ ꯅꯤꯉꯣꯜ ꯆꯥꯛꯀꯧꯔꯒ, ꯅꯤꯉꯣꯜ ꯆꯥꯛꯀꯧꯔꯤꯕ ꯆꯟꯗ꯭ꯔꯀꯤꯔꯇꯤ ꯃꯍꯥꯔꯥꯖꯅ ꯁꯅꯥ ꯔꯨꯄꯥ ꯂꯣꯏꯅꯅ ꯐꯤꯗꯝꯗꯨꯅ ꯃꯆꯦꯝꯒꯤ ꯄꯨꯟꯁꯤꯔꯣꯟ ꯅꯤꯖꯕ ꯊꯧꯔꯝꯁꯤ ꯃꯩꯇꯩ ꯂꯩꯕꯥꯛꯇ ꯑꯍꯥꯟꯕ ꯑꯣꯏꯅ ꯍꯧꯗꯣꯛꯂꯝꯃꯤ ꯍꯥꯏꯅ ꯂꯥꯏꯒꯨꯔꯨꯁꯤꯡꯅ ꯄꯥꯎꯔꯧ ꯄꯤꯔꯤ ꯀꯣ꯫ ꯃꯁꯤ ꯏꯆꯤꯟ ꯏꯅꯥꯎ ꯃꯌꯥꯝ, ꯅꯤꯡꯊꯧ ꯍꯥꯛꯇꯛꯇꯒꯤ ꯂꯥꯛꯑꯕꯖꯥꯠꯅꯤ꯫ ꯂꯥꯏ ꯍꯥꯛꯇꯛꯇꯒꯤ ꯍꯧꯕꯁꯤꯅ ꯃꯊꯪ ꯃꯊꯪ ꯅꯤꯡꯊꯧ ꯂꯥꯛꯑꯦ꯫ ꯑꯗꯨꯅ ꯏꯆꯤꯟ ꯏꯅꯥꯎꯁꯥ, ꯅꯤꯉꯣꯜ ꯆꯥꯛꯀꯧꯕ ꯍꯥꯏꯁꯤ ꯍꯥꯏꯗꯤ ꯏꯆꯤꯟ ꯏꯅꯥꯎ ꯌꯥꯝꯅ ꯅꯨꯡꯁꯤ ꯀꯣ, ꯌꯥꯝꯅ ꯊꯃꯣꯏ ꯌꯥꯝꯅ ꯅꯨꯡꯁꯤꯕ ꯀꯣ꯫ ꯅꯤꯉꯣꯜ ꯆꯥꯛꯀꯧꯕ ꯃꯇꯝꯁꯤꯒ ꯏꯆꯤꯟ ꯏꯅꯥꯎ ꯃꯌꯥꯝ, ꯃꯆꯤꯟ ꯃꯧꯄ꯭ꯋꯥ ꯑꯣꯏꯕꯁꯤꯡ ꯑꯁꯤꯅ ꯆꯍꯤ ꯑꯃ ꯂꯥꯛꯄ ꯃꯇꯝꯗ ꯃꯆꯦ ꯃꯆꯟꯕꯨ ꯆꯥꯛꯀꯧꯅꯤꯡꯉꯤ ꯀꯣ꯫ ꯑꯗꯨꯒꯗꯤ ꯃꯆꯦ ꯃꯆꯟꯁꯤꯡ ꯑꯗꯨꯅꯁꯨ ꯏꯄ꯭ꯋꯥꯁꯤꯅ, ꯏꯕꯨꯡꯅ ꯅꯤꯉꯣꯜ ꯆꯥꯛꯀꯧꯕ ꯍꯥꯏꯔꯛꯀꯗ꯭ꯔꯥ ꯍꯥꯏꯅꯒ ꯉꯥꯏꯅꯕꯁꯨ ꯌꯥꯎꯅꯔꯝꯒꯅꯤꯀꯣ ꯏꯆꯤꯟ ꯏꯅꯥꯎ ꯃꯌꯥꯝ꯫ ꯀꯅꯥꯒꯨꯝꯕ ꯀꯌꯥꯒꯨꯝꯕ ꯄꯩꯁꯥ ꯄꯥꯏꯕꯁꯤꯡ ꯑꯗꯨꯅ ꯃꯆꯦ ꯃꯆꯟꯕꯨ ꯆꯥꯛꯀꯧꯕꯒꯤꯗꯃꯛꯇ ꯊꯥ ꯃꯃꯥꯡꯗꯒ ꯍꯥꯏꯔꯝꯒꯅꯤ, ꯊꯥꯈꯥꯏ ꯃꯃꯥꯡꯗꯒ ꯍꯥꯏꯔꯝꯒꯅꯦꯕ, "ꯕꯦꯝꯃ, ꯑꯩꯈꯣꯏ ꯆꯥꯛꯀꯧꯅꯤ, ꯅꯪ ꯂꯥꯛꯎꯀꯣ" ꯍꯥꯏꯅ ꯃꯆꯦ ꯃꯆꯟꯁꯤ ꯀꯧꯕ꯫ ꯑꯗꯣ ꯃꯆꯦ ꯃꯆꯟꯁꯤꯅ ꯍꯔꯥꯎꯖꯕ꯫ ꯑꯗꯣ ꯃꯆꯦ ꯃꯆꯟꯁꯤꯅ ꯍꯔꯥꯎꯔꯤꯕ ꯀꯩꯔꯣꯜ ꯂꯩꯀꯥꯏꯗꯨꯗ ꯀꯅꯥꯒꯨꯝꯕ ꯂꯩꯇꯕ ꯂꯥꯏꯔꯕꯁꯨ ꯂꯩꯀꯣ ꯏꯆꯤꯟ ꯏꯅꯥꯎ ꯃꯌꯥꯝ꯫ ꯑꯗꯣ ꯃꯣꯏꯗꯨꯅ ꯏꯕꯨꯡ ꯏꯄ꯭ꯋꯥꯅ ꯆꯥꯛꯀꯧꯏ ꯍꯥꯏꯅ ꯄꯥꯎ ꯇꯥꯕꯗ ꯃꯣꯏꯁꯨ ꯅꯥꯀꯣꯡ ꯇꯥꯔꯝꯗ ꯃꯣꯏꯁꯨ ꯋꯥꯈꯜꯁꯦ ꯅꯨꯡꯉꯥꯏꯔꯝꯃꯣꯏꯕ ꯏꯆꯤꯟ ꯏꯅꯥꯎ ꯃꯌꯥꯝ ꯀꯣ꯫ ꯑꯗꯨꯅ ꯆꯍꯤ ꯑꯃꯒꯤ ꯆꯥꯛꯀꯧꯕ ꯂꯥꯛꯄꯗ ꯃꯆꯤꯟ ꯃꯧꯄ꯭ꯋꯥꯁꯤꯡꯁꯤꯅ ꯃꯆꯦ ꯃꯆꯟꯕꯨ ꯆꯥꯛꯀꯧꯅꯤꯡꯗꯕ꯭ꯔꯥ? ꯁꯣꯏꯗꯅ ꯆꯥꯛꯀꯧꯒꯅꯤ ꯏꯆꯤꯟ ꯏꯅꯥꯎ ꯃꯌꯥꯝ꯫ ꯑꯗꯣ ꯉꯁꯥꯏꯒꯤ ꯃꯃꯥꯟꯅꯕ ꯃꯌꯥꯝꯗꯨꯅ ꯆꯥꯛꯀꯧꯕꯒꯤ ꯍꯥꯏꯔꯛꯑꯦ, ꯍꯥꯏꯔꯛꯑꯦ ꯍꯥꯏꯅ ꯃꯌꯥꯝꯁꯤꯅ ꯍꯣꯏ ꯂꯥꯎꯔꯦ꯫ ꯂꯩꯇꯕ ꯂꯥꯏꯔꯕ ꯃꯆꯟ, ꯏꯆꯦ ꯏꯆꯟꯁꯤꯡꯗꯣ ꯇꯥꯔꯝꯒꯅꯦꯕ꯫ ꯑꯗꯨ ꯊꯪꯅꯕꯁꯤꯡꯅ ꯍꯥꯏꯔꯝꯒꯅꯦꯕ, "ꯅꯣꯏꯗꯤ ꯆꯥꯛꯀꯧꯗ꯭ꯔꯥ? ꯅꯣꯏꯗꯤ ꯆꯥꯛꯀꯧꯗ꯭ꯔꯥ?" ꯀꯥꯏꯅ꯫ ꯃꯇꯝꯗꯨꯒ ꯃꯆꯟ ꯃꯆꯦꯁꯤꯡ ꯑꯗꯨꯅꯗꯤ ꯀꯔꯤ ꯍꯥꯏꯅ ꯈꯨꯝꯒꯅꯤ, ꯏꯆꯤꯟ ꯏꯅꯥꯎ ꯃꯌꯥꯝ? ꯀꯅꯥꯒꯨꯝꯕ ꯂꯥꯏꯔꯕ ꯃꯄꯣꯛꯇ ꯄꯣꯛꯎꯕꯅ ꯃꯆꯦ ꯃꯆꯟꯕꯨ ꯆꯥꯛꯀꯧꯕ ꯉꯝꯗꯗꯅ ꯄꯥꯎ ꯄꯤꯗꯕ ꯃꯇꯝꯗꯨꯒ ꯃꯆꯦ ꯃꯆꯟ ꯀꯩ ꯈꯨꯝꯃꯝꯒꯅꯤ? "ꯑꯧ, ꯏꯕꯨꯡꯁꯤꯡ ꯂꯥꯛꯎ ꯍꯥꯏꯌꯦ, ꯏꯄ꯭ꯋꯥꯁꯤꯡ ꯂꯥꯛꯎ ꯍꯥꯏꯌꯦ꯫ ꯑꯩꯈꯣꯏꯅ ꯈꯤꯇꯪ ꯈꯨꯗꯣꯡ ꯆꯥꯗꯅ ꯆꯠꯇꯕꯅꯦ ꯍꯟꯗꯛꯀꯤ ꯃꯇꯥꯡꯁꯤꯒ꯫ ꯍꯌꯦꯡ ꯃꯊꯪꯗ ꯑꯣꯏꯅ ꯆꯥꯛꯀꯧꯕ ꯂꯥꯛꯑꯒꯦ, ꯍꯟꯗꯛꯇꯤ ꯑꯩꯈꯣꯏ ꯏꯆꯦ ꯏꯆꯟ ꯀꯧꯒꯗꯧꯔꯤ" ꯀꯥꯏꯅ ꯊꯩꯗꯣꯛꯄ ꯌꯥꯎꯕ꯫ ꯃꯊꯃꯣꯏꯗꯗꯤ ꯀꯞꯄꯤꯕꯀꯣ, ꯏꯆꯤꯟ ꯏꯅꯥꯎ ꯃꯌꯥꯝ꯫ ꯑꯗꯣ ꯑꯁꯣꯝꯗꯁꯨ ꯃꯕꯨꯡ ꯃꯧꯄ꯭ꯋꯥꯁꯤꯡꯗꯨꯁꯨ ꯃꯌꯨꯝꯗ ꯅꯨꯡꯉꯥꯏꯔꯝꯃꯣꯏꯀꯣ ꯋꯥꯈꯜꯗ꯫ "ꯑꯁ, ꯆꯍꯤ ꯑꯃꯒꯤ ꯂꯥꯛꯄꯁꯤꯗ ꯏꯆꯟ ꯏꯆꯦꯁꯤꯕꯨ ꯆꯥꯛꯀꯧꯕ ꯉꯝꯗ꯭ꯔꯦꯀꯣ꯫ ꯑꯩꯒꯤ ꯏꯆꯟꯒ ꯏꯆꯦꯒꯗꯣ ꯀꯩꯔꯣꯜ ꯂꯩꯀꯥꯏ ꯃꯥꯡꯗ ꯏꯀꯥꯏꯔꯝꯒꯅꯤꯀꯣ, ꯃꯌꯥꯝ ꯃꯥꯡꯗ ꯌꯨꯝꯊꯪꯅꯕꯒꯤ ꯃꯆꯟ ꯃꯆꯦ ꯃꯌꯥꯝꯅ ꯆꯠꯂꯒ ꯑꯩꯒꯤ ꯏꯆꯦꯒ ꯏꯆꯟꯒꯗꯣ ꯁꯣꯏꯗꯅ ꯏꯀꯥꯏꯅ ꯉꯝꯒꯅꯤꯀꯣ" ꯍꯥꯏꯕꯁꯦ, ꯃꯕꯨꯡ ꯃꯧꯄ꯭ꯋꯥ ꯑꯣꯏꯕꯁꯤꯡꯁꯨ ꯊꯃꯣꯏꯗ ꯌꯥꯝꯅ ꯄꯦꯜꯂꯝꯃꯣꯏ꯫ ꯂꯣꯏꯅ ꯂꯣꯏꯅꯅ ꯃꯕꯨꯡ ꯃꯧꯄ꯭ꯋꯥꯗꯨꯁꯨ ꯉꯁꯥꯏꯒꯤ ꯀꯩꯔꯣꯜ ꯂꯩꯀꯥꯏ ꯊꯪꯅꯕꯗꯨꯒ ꯊꯪꯅꯕ ꯃꯆꯦ ꯃꯆꯟꯁꯤꯡ ꯆꯥꯛꯀꯧꯕ ꯂꯥꯛꯄꯗ ꯃꯕꯨꯡ ꯃꯧꯄ꯭ꯋꯥꯁꯤꯡꯁꯨ ꯋꯥꯈꯜ ꯌꯥꯝ ꯅꯨꯡꯉꯥꯏꯔꯝꯃꯣꯏ ꯀꯣ꯫ ꯃꯤꯒꯤ ꯃꯆꯟ ꯃꯆꯦꯗꯤ ꯂꯥꯛꯏꯀꯣ, ꯑꯩꯒꯤ ꯏꯆꯦ ꯏꯆꯟꯗꯤ ꯀꯧꯕ ꯉꯝꯗꯅ ꯀꯧꯗꯦꯀꯣ ꯀꯥꯏꯁꯦ꯫ ꯏꯆꯤꯟ ꯏꯅꯥꯎ ꯃꯌꯥꯝ, ꯆꯥꯛꯀꯧꯕ ꯀꯥꯏꯁꯦ ꯌꯥꯝꯅ ꯅꯨꯡꯁꯤꯕ, ꯊꯃꯣꯏ ꯊꯨꯛ ꯂꯥꯎꯕ ꯋꯥꯔꯤꯅꯤ, ꯏꯆꯤꯟ ꯏꯅꯥꯎ ꯃꯌꯥꯝ꯫ ꯃꯔꯝ ꯑꯗꯨꯅ ꯅꯤꯉꯣꯜ ꯆꯥꯛꯀꯧꯕ ꯂꯥꯛꯄꯁꯤꯗ ꯌꯥꯝꯅ ꯅꯨꯡꯁꯤ, ꯏꯆꯤꯟ ꯏꯅꯥꯎ ꯃꯌꯥꯝ꯫ ꯑꯗꯣ ꯃꯤꯅꯗꯤ ꯍꯥꯏꯕ, "ꯆꯥꯛ ꯆꯔꯥ ꯑꯃ ꯃꯆꯤꯟ ꯃꯅꯥꯎ ꯆꯥꯅ, ꯃꯆꯤꯟ ꯃꯧꯄ꯭ꯋꯥ ꯆꯥꯕꯕꯨ ꯀꯌꯥꯝ ꯌꯥꯝꯅ ꯀꯩꯅꯣ ꯇꯧꯕꯅꯣ?" ꯀꯥꯏꯅ ꯍꯥꯏꯕꯗꯤ ꯆꯥꯛ ꯆꯔꯥ ꯑꯃ ꯍꯥꯏꯕ ꯍꯧꯖꯤꯛꯀꯤ ꯃꯇꯝꯗ ꯌꯥꯝꯅ ꯂꯨꯈ꯭ꯔꯦꯀꯣ, ꯏꯆꯤꯟ ꯏꯅꯥꯎ ꯃꯌꯥꯝ꯫ ꯑꯗꯨꯅ ꯑꯩꯅ ꯉꯁꯤ ꯆꯦꯅꯦꯜ ꯑꯁꯤꯗ ꯑꯣꯜ ꯀꯁꯥꯔ, ꯑꯁꯥꯝ, ꯃꯅꯤꯄꯨꯔ, ꯑꯒꯔꯇꯂꯥ, ꯇ꯭ꯔꯤꯄꯨꯔꯥ, ꯕꯪꯒ꯭ꯂꯥꯗꯦꯁ, ꯃꯐꯝ ꯀꯨꯅꯥ ꯀꯨꯅꯥꯗ ꯂꯩꯔꯤꯕ ꯃꯩꯇꯩ ꯏꯆꯤꯟ ꯏꯅꯥꯎ, ꯏꯆꯦ ꯏꯆꯟ, ꯅꯨꯡꯁꯤꯔꯕ ꯏꯌꯥꯝꯕ ꯏꯅꯥꯎꯁꯤꯡꯒꯤ ꯃꯐꯝꯗ ꯀꯣ, ꯂꯣꯏꯅ ꯂꯣꯏꯅꯅ ꯅꯨꯡꯁꯤꯖꯔꯕꯤ ꯏꯆꯟ ꯏꯆꯦꯁꯤꯡꯒꯤ ꯃꯐꯝꯗ ꯃꯪꯒꯜ ꯅꯠꯇꯅ ꯈꯨꯕꯥꯛ ꯆꯥꯡꯖꯧ 10 ꯂꯣꯟꯅꯗꯨꯅ ꯑꯩꯅ ꯍꯥꯏꯖꯔꯤ, ꯅꯨꯡꯁꯤꯖꯕ ꯏꯆꯦ ꯏꯆꯟ ꯄꯨꯝꯅꯃꯛ, ꯀꯨꯝꯁꯤꯒꯤ ꯅꯤꯉꯣꯜ ꯆꯥꯛꯀꯧꯕꯅ ꯂꯥꯛꯄꯗ ꯅꯨꯡꯁꯤꯖꯔꯕ ꯏꯆꯦ ꯏꯆꯟꯁꯤꯡꯅ, ꯅꯕꯨꯡ ꯅꯧꯄ꯭ꯋꯥꯁꯤꯡ ꯑꯗꯨꯅ ꯉꯝꯖꯕ ꯈꯖꯤꯛꯇꯪ ꯀꯣ, ꯊꯧꯒꯜ ꯇꯧꯖꯕ, ꯆꯥꯛ ꯆꯔꯥ ꯑꯃ ꯆꯥꯃꯤꯟꯅꯕ, ꯍꯥꯎꯕ ꯍꯥꯎꯇꯕ ꯀꯣ, ꯏꯆꯦꯒꯤꯅꯤ, ꯏꯆꯟꯒꯤꯅꯤ ꯍꯥꯏꯅ ꯀꯔꯤꯒꯨꯝꯕ ꯄꯣꯠ ꯑꯃ ꯄꯤꯕꯗ ꯏꯆꯦ ꯏꯆꯟꯁꯤꯡꯁꯤꯅ ꯍꯔꯥꯎ ꯇꯌꯥꯝꯅ ꯂꯧꯕꯤꯌꯨ ꯀꯣ꯫ ꯂꯣꯏꯅ ꯂꯣꯏꯅꯅ ꯏꯕꯨꯡ ꯏꯄ꯭ꯋꯥꯁꯤꯡꯕꯨ ꯌꯥꯏꯐ ꯃꯪꯒꯣꯜ ꯄꯤꯕꯤꯔꯝꯃꯨ꯫ ꯂꯣꯏꯅ ꯂꯣꯏꯅꯅ ꯃꯪꯒꯣꯜ ꯅꯠꯇꯅ ꯉꯁꯤ ꯑꯩꯒꯤ ꯆꯦꯅꯦꯜꯒꯤ ꯃꯥꯏꯀꯩꯗꯒꯤ ꯅꯨꯡꯁꯤꯖꯔꯕ ꯏꯆꯦ ꯏꯆꯟ ꯃꯌꯥꯝ ꯄꯨꯝꯅꯃꯛ, ꯀꯨꯝꯁꯤꯒꯤ ꯅꯤꯉꯣꯜ ꯆꯥꯛꯀꯧꯕꯅ ꯂꯥꯛꯄꯁꯤꯗ ꯏꯆꯦ ꯏꯆꯟ ꯄꯨꯝꯅꯃꯛ ꯅꯥꯗ ꯌꯦꯛꯇꯕ, ꯄꯨꯟꯁꯤ ꯁꯥꯡꯗꯅ, ꯂꯥꯏ ꯒꯨꯔꯨ ꯁꯦꯕꯥ ꯐꯪꯖꯗꯅ, ꯆꯍꯤ ꯆꯍꯤ ꯈꯨꯗꯤꯡꯒꯤ ꯅꯕꯨꯡ ꯅꯧꯄ꯭ꯋꯥꯁꯤꯡꯅ ꯆꯥꯛꯀꯧꯕ ꯉꯝꯕ ꯍꯥꯏꯕꯁꯦ ꯏꯆꯦ ꯏꯆꯟꯁꯤꯡꯅ ꯑꯥꯁꯤꯁ ꯃꯪꯒꯣꯜ ꯄꯤꯕꯤꯔꯝꯃꯨ꯫ ꯃꯪꯒꯣꯜ ꯅꯠꯇꯅꯁꯨ ꯅꯨꯡꯁꯤꯖꯔꯕ ꯏꯆꯦ ꯏꯆꯟ ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯑꯩꯒꯤ ꯊꯃꯣꯏꯗꯒꯤ ꯀꯣ, ꯑꯥꯁꯤꯁ ꯃꯪꯒꯣꯜ ꯄꯤꯖꯔꯤ꯫ ꯏꯆꯦ ꯏꯆꯟꯁꯤꯡꯁꯨ ꯅꯥ ꯌꯦꯛꯇꯅ, ꯄꯨꯟꯁꯤ ꯁꯥꯡꯗꯅ, ꯂꯥꯏ ꯒꯨꯔꯨ ꯁꯦꯕꯥ ꯐꯪꯕ ꯑꯣꯏꯌꯨ ꯀꯣ꯫ ꯑꯗꯨꯅ ꯅꯥꯕꯨ ꯅꯥꯗ꯭ꯔꯕꯗꯤ, ꯌꯦꯛꯄꯨ ꯌꯦꯛꯇ꯭ꯔꯕꯗꯤ, ꯆꯍꯤ ꯑꯃ ꯁꯨꯝ ꯂꯥꯛꯄꯗꯁꯨ ꯁꯨꯝ ꯉꯝꯗꯕ ꯏꯆꯤꯟ ꯏꯄ꯭ꯋꯥ ꯀꯌꯥꯅꯁꯨ, ꯏꯆꯤꯟ ꯏꯅꯥꯎ ꯀꯌꯥꯅꯁꯨ ꯃꯆꯦ ꯃꯆꯟꯁꯤꯡꯕꯨ ꯆꯥꯛꯀꯧꯈꯤꯅꯤ꯫ ꯑꯗꯨ ꯅꯨꯡꯁꯤꯖꯔꯕ ꯏꯆꯦ ꯏꯆꯟ ꯃꯌꯥꯝ, ꯀꯅꯥꯒꯨꯝꯕ ꯏꯕꯨꯡ ꯏꯄ꯭ꯋꯥꯁꯤꯡꯗꯨꯅ ꯀꯔꯤꯒꯨꯝꯕ ꯈꯨꯗꯣꯡ ꯆꯥꯗꯕꯗꯒꯤ ꯀꯣ, ꯀꯔꯤꯒꯨꯝꯕ ꯆꯥꯛꯀꯧꯗꯕ ꯌꯥꯎꯔꯕꯁꯨ ꯏꯆꯦ ꯏꯆꯟꯁꯤꯡꯅ ꯋꯥꯔꯧꯕꯤꯒꯅꯨ꯫ ꯏꯕꯨꯡꯅꯤ, ꯏꯄ꯭ꯋꯥꯅꯤ ꯈꯜꯂꯦ ꯍꯥꯏꯔꯒ ꯑꯩꯒꯤ ꯌꯨꯝꯗ ꯂꯥꯛꯇꯕ ꯇꯥꯔꯒꯁꯨ, ꯏꯁꯥ ꯏꯁꯥꯒꯤ ꯌꯨꯝꯗꯒꯤ ꯅꯕꯨꯡ ꯅꯧꯄ꯭ꯋꯥꯁꯤꯡꯕꯨ ꯑꯥꯁꯤꯁ ꯃꯪꯒꯣꯜ ꯄꯤꯕꯤꯌꯨ ꯍꯥꯏꯗꯅ ꯃꯪꯒꯣꯜ ꯅꯠꯇꯅ ꯅꯣꯜꯂꯨꯛꯅ ꯈꯨꯔꯨꯝꯖꯔꯤ, ꯅꯤꯡꯁꯤꯡꯖꯔꯤ꯫ ꯅꯤꯉꯣꯜ ꯆꯥꯛꯀꯧꯕ ꯂꯥꯛꯄꯗ ꯀꯔꯝꯕ ꯃꯆꯟꯅꯣ, ꯀꯔꯝꯕ ꯃꯆꯦꯅꯣ ꯃꯌꯨꯝ ꯃꯀꯩ ꯆꯠꯅꯤꯡꯗꯕ, ꯀꯔꯝꯕ ꯃꯕꯨꯡ ꯃꯧꯄ꯭ꯋꯥꯅꯣ ꯅꯤꯉꯣꯜ ꯆꯥꯛꯀꯧꯕ ꯂꯥꯛꯄꯗ ꯃꯆꯦ ꯃꯆꯟꯁꯤꯡꯕꯨ ꯆꯥꯛꯀꯧꯅꯤꯡꯗꯕ? ꯑꯗꯨꯕꯨ ꯃꯤꯑꯣꯏꯕ ꯍꯥꯏꯕꯁꯤꯗꯤ ꯎꯄꯥꯏ ꯍꯥꯏꯕ ꯎꯄꯥꯏ ꯑꯃ ꯂꯩꯔꯛꯇ꯭ꯔꯕꯗꯤ ꯃꯌꯥꯝ ꯎꯄꯥꯏ ꯂꯩꯇꯦꯀꯣ꯫ ꯑꯗꯨꯅ ꯀꯅꯥꯒꯨꯝꯕ ꯏꯆꯦ ꯏꯆꯟꯁꯤꯡꯅ, ꯅꯕꯨꯡ ꯅꯧꯄ꯭ꯋꯥꯁꯤꯡꯅ ꯆꯥꯛꯀꯧꯕ ꯉꯝꯗꯦ, ꯉꯝꯗꯗꯅ ꯀꯧꯗꯕ ꯇꯥꯔꯒꯁꯨ ꯋꯥꯔꯧ ꯄꯨꯔꯧ ꯇꯧꯕꯤꯒꯅꯨ꯫ ꯊꯃꯣꯏꯗ ꯍꯔꯥꯎꯕꯤꯔꯒ ꯏꯕꯨꯡ ꯏꯄ꯭ꯋꯥꯅ ꯆꯥꯛꯀꯧꯔꯤ ꯍꯥꯏꯕ ꯋꯥꯈꯜꯗ ꯈꯟꯕꯤꯔꯒ ꯏꯕꯨꯡ ꯏꯄ꯭ꯋꯥꯁꯤꯡꯕꯨ ꯑꯥꯁꯤꯁ ꯃꯪꯒꯣꯜ ꯄꯤꯕꯤꯌꯨ, ꯌꯥꯏꯐ ꯃꯪꯒꯣꯜ ꯄꯤꯕꯤꯌꯨ꯫ ꯅꯥꯗꯕ ꯌꯦꯛꯇꯕ ꯏꯆꯦ ꯏꯆꯟ ꯃꯌꯥꯝꯒꯤ ꯊꯧꯖꯥꯟꯗꯒꯤ, ꯕꯣꯔꯗꯒꯤ ꯆꯍꯤ ꯆꯍꯤ ꯈꯨꯗꯤꯡꯒꯤ ꯅꯥ ꯌꯦꯛꯇꯅ ꯂꯥꯏ ꯒꯨꯔꯨ ꯁꯦꯕꯥ ꯐꯪꯕ ꯉꯝꯖꯒꯦ꯫ ꯃꯊꯪꯗꯒꯤ ꯏꯆꯦ ꯏꯆꯟꯁꯤꯡꯕꯨ ꯆꯥꯛꯀꯧꯕ ꯉꯝꯕ ꯄꯤꯅꯕꯤꯌꯨ ꯍꯥꯏꯗꯅ ꯏꯆꯦ ꯏꯆꯟꯁꯤꯡꯒꯤ ꯃꯐꯝꯗ ꯆꯥꯟꯗꯝ ꯃꯪꯒꯣꯜ ꯁꯤꯡꯍꯅ ꯍꯟꯅ ꯍꯟꯅ ꯈꯨꯔꯨꯝꯖꯔꯤ꯫ ꯂꯣꯏꯅ ꯂꯣꯏꯅꯗꯅ ꯅꯨꯡꯁꯤꯖꯔꯕ ꯏꯆꯦ ꯏꯆꯟꯁꯤꯡꯁꯨ ꯅꯥ ꯌꯦꯛꯇꯅ ꯄꯨꯟꯁꯤ ꯁꯥꯡꯅ ꯂꯥꯏ ꯒꯨꯔꯨ ꯁꯦꯕꯥ ꯐꯪꯗꯅ ꯏꯄꯨꯔꯣꯏꯕ ꯏꯆꯥ ꯏꯁꯨ ꯄꯥꯂꯣꯟ ꯇꯧꯗꯅ ꯅꯨꯡꯉꯥꯏ ꯌꯥꯏꯐꯅ ꯄꯥꯟꯕ ꯑꯣꯏꯌꯨ ꯍꯥꯏꯗꯅ ꯃꯪꯒꯜ ꯅꯠꯇꯅ ꯏꯆꯤꯟ ꯏꯅꯥꯎ ꯏꯆꯦ ꯏꯆꯟꯁꯤꯡꯕꯨ ꯃꯪꯒꯜ ꯑꯥꯁꯤꯁ ꯄꯤꯖꯔꯤ꯫ ꯉꯁꯤꯒꯤꯗꯤ ꯑꯩꯒꯤ ꯕ꯭ꯂꯣꯛ ꯑꯁꯤ ꯂꯣꯏꯁꯤꯟꯖꯔꯒꯦ꯫ ꯅꯤꯉꯣꯜ ꯆꯥꯛꯀꯧꯕꯅ ꯂꯥꯛꯄꯗ ꯏꯆꯦ ꯏꯆꯟ ꯃꯌꯥꯝ ꯄꯨꯝꯅꯃꯛ ꯅꯨꯡꯉꯥꯏ ꯌꯥꯏꯐꯕ ꯑꯣꯏꯌꯨ ꯍꯥꯏꯔꯒ ꯂꯣꯏꯁꯤꯟꯖꯔꯤ꯫